ꯅꯨꯡꯁꯤꯗꯅ ꯄꯤꯅꯤꯀꯣ꯫ ꯄꯩꯁꯥꯗꯣ ꯃꯥꯡꯍꯟꯒꯅꯨ, ꯆꯥꯛꯀ ꯆꯥꯁꯜꯂꯨꯀꯣ꯫ ꯀꯩ ꯂꯝꯗꯒꯤ ꯕꯕꯥꯕꯣ? ꯉꯥꯏꯈꯣ, ꯉꯥꯏꯈꯣ, ꯋꯥꯔꯤꯗꯒ ꯁꯥꯁꯤ꯫ ꯉꯥꯏꯈꯣ, ꯃꯤꯄꯨꯝꯗꯅꯦ꯫ ꯀꯩꯔꯥꯎꯗꯩꯅꯦꯕ? ꯀꯩꯔꯥꯎꯗꯩꯅꯦ꯫ ꯏꯆꯥ ꯏꯁꯨꯗꯤ ꯂꯩꯇ꯭ꯔꯣ? ꯂꯩꯇꯦ꯫ ꯑꯣ, ꯉꯥꯏꯈꯣ, ꯉꯥꯏꯈꯣ꯫ ꯉꯥꯏꯈꯣ, ꯉꯥꯏꯈꯣ꯫ ꯉꯥꯏꯈꯣ꯫ ꯑꯩꯅꯅꯦ, ꯅꯨꯡꯁꯤꯗꯅ ꯈꯥꯝꯃꯤꯅꯦꯕ꯫ ꯂꯩꯌꯨ, ꯑꯗꯨꯝ ꯂꯩꯌꯨ꯫ ꯍꯣꯏ꯫ ꯑꯗꯨꯗꯣ, ꯄꯩꯁꯥꯗꯣ ꯃꯥꯡꯍꯟꯒꯅꯨꯀꯣ꯫ ꯍꯣꯏ, ꯍꯣꯏ꯫ ꯍꯥꯞꯆꯜꯂꯨ, ꯐꯨꯀꯥ, ꯃꯤꯅ ꯍꯥꯞꯆꯜꯂꯨ, ꯐꯨꯀꯥ ꯍꯥꯞꯆꯜꯂꯨ, ꯃꯥꯡꯍꯟꯒꯅꯨ꯫ ꯄꯤꯗꯣꯏ, ꯄꯤꯗꯣꯏ, ꯐꯨꯀꯥ ꯍꯥꯞꯆꯜꯂꯨ, ꯑꯗꯨ ꯄꯤꯗꯣꯏꯅꯤ, ꯄꯤꯗꯣꯏꯅꯤ, ꯁꯦ꯫ ꯁꯦ, ꯑꯩ ꯍꯥꯏꯒꯦ, ꯑꯗꯨꯁꯨ ꯍꯥꯞꯆꯜꯂꯨ꯫ ꯁꯦ, 200 ꯄꯤꯔꯦꯗꯅ, ꯄꯤꯗꯣꯏꯅꯦ, ꯑꯩ ꯉꯥꯏꯈꯣ꯫ ꯑꯗꯨꯁꯨ 200 ꯄꯤꯔꯦꯗꯅ, ꯁꯦ, ꯄꯨꯟꯅ ꯍꯥꯞꯆꯜꯂꯨ, ꯁꯦ꯫ 300ꯅꯤꯀꯣ ꯄꯨꯟꯅ ꯄꯤꯔꯤꯗꯣ꯫ ꯑꯆꯥꯄꯣꯠꯇꯤ ꯂꯪꯖꯈꯤꯔꯦ꯫ ꯑꯣ, ꯆꯥꯛ ꯆꯥꯗꯣꯏꯔꯥ? ꯆꯥꯎꯀꯣ꯫ ꯑꯣ, ꯐꯔꯦ, ꯐꯔꯦ꯫ ꯑꯩꯅ ꯅꯨꯡꯁꯤꯗꯅ ꯄꯤꯔꯤꯗꯤ ꯑꯆꯥꯄꯣꯠꯁꯨ ꯌꯣꯝꯃꯦ ꯇꯧꯔꯤꯁꯦ꯫ ꯑꯩꯅ ꯂꯨꯄꯥ 300ꯈꯛ ꯄꯤꯕꯅꯦ, ꯃꯌꯥꯝ꯫ ꯅꯨꯡꯉꯥꯏꯇꯦ, ꯕꯕꯥꯁꯤꯀꯣ꯫